ꯏꯔꯥꯟꯒꯤ ꯄ꯭ꯔꯁꯤꯗꯦꯟꯠ ꯃꯥꯁꯨꯗ ꯄꯦꯖꯦꯁꯀꯤꯌꯥꯟꯅ ꯃꯍꯥꯛꯀꯤ ꯂꯩꯕꯥꯛꯅ ꯄꯥꯀꯤꯁꯇꯥꯟꯒ ꯊꯕꯛ ꯇꯧꯃꯤꯟꯅꯕꯒꯤ ꯃꯔꯤ ꯑꯗꯨ ꯍꯦꯟꯅ ꯆꯦꯠꯁꯤꯟꯍꯟꯅꯕ ꯑꯃꯗꯤ ꯇꯣꯉꯥꯟ ꯇꯣꯉꯥꯟꯕ ꯍꯤꯔꯝꯁꯤꯡꯗ ꯄꯥꯛꯊꯣꯛ ꯆꯥꯎꯊꯣꯛꯅꯕ ꯊꯧꯔꯥꯡ ꯇꯧꯔꯒ ꯂꯩ ꯍꯥꯏꯅ ꯐꯣꯡꯗꯣꯛꯈ꯭ꯔꯦ꯫ ꯂꯩꯕꯥꯛ ꯑꯁꯤꯗ ꯂꯥꯛꯄ ꯄꯥꯀꯤꯁꯇꯥꯟꯒꯤ ꯏꯟꯇꯤꯔꯤꯌꯔ ꯃꯤꯅꯤꯁꯇꯔ ꯃꯣꯍꯁꯤꯟ ꯅꯛꯕꯤꯒ ꯎꯅꯕꯗ ꯃꯍꯥꯛꯅ ꯍꯥꯏꯔꯤꯕ ꯋꯥꯐꯝꯁꯤꯡ ꯑꯁꯤ ꯐꯣꯡꯗꯣꯛꯈꯤꯕꯅꯤ ꯍꯥꯏꯅ ꯄꯦꯖꯦꯁꯀꯤꯌꯥꯟꯒꯤ ꯑꯣꯐꯤꯁꯀꯤ ꯋꯦꯕꯁꯥꯏꯠꯇꯒꯤ ꯊꯥꯗꯣꯔꯛꯈꯤꯕ ꯑꯈꯟꯅꯕ ꯁ꯭ꯇꯦꯠꯃꯦꯟꯠ ꯑꯃꯅ ꯍꯥꯏꯔꯤ꯫ ꯏꯔꯥꯟꯒꯤ ꯄ꯭ꯔꯁꯤꯗꯦꯟꯠꯅ ꯂꯩꯕꯥꯛ ꯑꯅꯤꯒꯤ ꯃꯔꯛꯇ ꯑꯆꯦꯠꯄ ꯍꯤꯁꯇꯣꯔꯤꯀꯦꯜ, ꯀꯜꯆꯔꯦꯜ ꯑꯃꯗꯤ ꯃꯤꯌꯥꯝꯒꯤ ꯃꯔꯤꯁꯤꯡ ꯄꯟꯗꯨꯅ ꯋꯥ ꯉꯥꯡꯈꯤ꯫ ꯏꯔꯥꯟꯒ ꯁꯣꯂꯤꯗꯥꯔꯤꯇꯤ ꯑꯃꯗꯤ ꯔꯤꯂꯦꯁꯟ ꯄ꯭ꯔꯣꯃꯣꯠ ꯇꯧꯕꯗ ꯄꯥꯀꯤꯁꯇꯥꯟꯒꯤ ꯏꯟꯇꯔꯦꯁꯇ ꯇꯦꯍꯔꯥꯟꯅ ꯌꯥꯝꯅ ꯂꯨꯝꯅ ꯂꯧꯏ ꯍꯥꯏꯈꯤ꯫ ꯀꯃꯟ ꯏꯟꯇꯔꯦꯁ ꯂꯩꯕ ꯑꯦꯔꯤꯌꯥ ꯄꯨꯝꯕꯗ ꯄꯥꯀꯤꯁꯇꯥꯟꯒ ꯃꯔꯤ ꯍꯦꯟꯅ ꯆꯦꯠꯁꯤꯟꯍꯟꯕ ꯑꯃꯗꯤ ꯊꯕꯛ ꯇꯧꯃꯤꯟꯅꯕꯒꯤ ꯆꯥꯎꯈꯠꯍꯟꯅꯕ ꯂꯝꯕꯤ ꯑꯃ ꯁꯦꯝꯕ ꯏꯔꯥꯟꯅ ꯄꯥꯝꯃꯤ ꯍꯥꯏꯈꯤ꯫ ꯄꯦꯖꯦꯁꯀꯤꯌꯥꯟꯅ ꯍꯥꯏ, ꯂꯩꯕꯥꯛ ꯑꯅꯤꯒꯤ ꯃꯔꯤ ꯍꯦꯟꯅ ꯆꯥꯎꯈꯠꯍꯟꯕ ꯑꯃꯗꯤ ꯆꯦꯠꯁꯤꯟꯍꯟꯕꯅ ꯂꯩꯕꯥꯛ ꯑꯅꯤꯅ ꯑꯃꯅ ꯑꯃꯒꯤ ꯏꯟꯇꯔꯦꯁꯁꯤꯡ ꯑꯗꯨ ꯁꯦꯐꯒꯥꯔꯗ ꯇꯧꯕ ꯑꯃꯗꯤ ꯔꯤꯖꯅꯦꯜ ꯁ꯭ꯇꯦꯕꯤꯂꯤꯇꯤ ꯑꯃꯗꯤ ꯁꯦꯀ꯭ꯌꯨꯔꯤꯇꯤ ꯃꯄꯥꯡꯒꯜ ꯀꯟꯈꯠꯍꯟꯕꯗ ꯆꯥꯎꯅ ꯃꯇꯦꯡ ꯑꯣꯏꯒꯅꯤ꯫ ꯄꯥꯀꯤꯁꯇꯥꯟꯒꯤ ꯏꯟꯇꯤꯔꯤꯌꯔ ꯃꯤꯅꯤꯁꯇꯔꯅ ꯃꯍꯥꯛꯀꯤ ꯇꯦꯍꯔꯥꯟ ꯈꯣꯡꯆꯠ ꯑꯁꯤꯒꯤ ꯄꯥꯟꯗꯝꯗꯤ ꯍꯟꯗꯛ ꯃꯍꯥꯛꯀ ꯐꯝ ꯃꯥꯟꯅꯕ ꯏꯔꯥꯟꯒꯤ ꯏꯁꯀꯟꯗꯔ ꯃꯦꯃꯣꯅꯤꯅ ꯄꯥꯀꯤꯁꯇꯥꯟꯗ ꯆꯠꯄ ꯃꯇꯝꯗ ꯁꯍꯤ ꯇꯧꯅꯈꯤꯕ ꯌꯥꯅꯆꯦꯁꯤꯡ ꯑꯗꯨꯒꯤ ꯃꯈꯥ ꯇꯥꯕ ꯊꯕꯛꯁꯤꯡ ꯄꯥꯏꯈꯠꯀꯗꯕꯅꯤ ꯍꯥꯏꯈꯤ꯫ ꯅꯛꯕꯤꯅ ꯂꯩꯕꯥꯛ ꯑꯅꯤꯒꯤ ꯃꯔꯛꯇ ꯂꯩꯕ ꯃꯔꯤꯁꯤꯡ ꯑꯁꯤ ꯑꯀꯟꯕ, ꯆꯍꯤ ꯌꯥꯝꯂꯕ ꯑꯃꯗꯤ ꯊꯨꯒꯥꯏꯕ ꯉꯝꯂꯔꯣꯏꯗꯕ ꯃꯈꯜꯒꯤ ꯃꯔꯤꯁꯤꯡ ꯍꯥꯏꯈꯤ꯫ ꯏꯁꯂꯥꯃꯥꯕꯥꯗꯅ ꯇꯦꯍꯔꯥꯟꯒ ꯃꯇꯝ ꯄꯨꯝꯅꯃꯛꯀꯤ ꯑꯣꯏꯅ ꯃꯔꯤ ꯄꯥꯛꯊꯣꯛ ꯆꯥꯎꯊꯣꯛꯅꯕ ꯂꯦꯞꯇꯅ ꯍꯣꯠꯅꯔꯤ ꯍꯥꯏꯅꯁꯨ ꯐꯣꯡꯗꯣꯛꯈꯤ꯫ ꯄꯥꯀꯤꯁꯇꯥꯟꯒꯤ ꯃꯤꯅꯤꯁꯇꯔꯅ ꯂꯩꯕꯥꯛꯄꯣꯛꯄ ꯅꯨꯃꯤꯠꯀꯤ ꯑꯉꯟꯕꯗ ꯇꯦꯍꯔꯥꯟꯗ ꯊꯨꯡꯈꯤ ꯑꯃꯗꯤ ꯃꯍꯥꯛꯀ ꯐꯝ ꯃꯥꯟꯅꯕꯅ ꯇꯔꯥꯝꯅ ꯑꯣꯛꯈꯤ꯫ ꯀꯣꯟꯅꯊꯪꯗ ꯃꯍꯥꯛꯅ ꯏꯔꯥꯟꯒꯤ ꯐꯣꯔꯦꯟ ꯃꯤꯅꯤꯁꯇꯔ ꯁꯌꯤꯗ ꯑꯕꯥꯁ ꯑꯔꯥꯛꯆꯤꯒ ꯎꯅꯈꯤ ꯑꯃꯗꯤ ꯃꯍꯥꯛꯀ ꯗꯤꯄ꯭ꯂꯣꯃꯦꯇꯤꯛ ꯑꯃꯗꯤ ꯂꯩꯕꯥꯛ ꯑꯅꯤꯒꯤ ꯑꯣꯏꯕ ꯇꯣꯉꯥꯟ ꯇꯣꯉꯥꯟꯕ ꯏꯁꯨꯁꯤꯡꯒꯤ ꯃꯇꯥꯡꯗ ꯈꯟꯅꯈꯤ ꯍꯥꯏꯅ ꯑꯣꯐꯤꯁꯤꯌꯦꯜ ꯅ꯭ꯌꯨꯁ ꯑꯦꯖꯦꯟꯁꯤ ꯑꯃꯅ ꯍꯥꯏꯔꯤ꯫ ꯍꯧꯈꯤꯕ ꯊꯥꯁꯤꯡꯗ ꯄꯥꯀꯤꯁꯇꯥꯟꯅ ꯏꯔꯥꯟ ꯑꯃꯗꯤ ꯌꯨꯅꯥꯏꯇꯦꯗ ꯁ꯭ꯇꯦꯠꯀꯤ ꯃꯔꯛꯇ ꯂꯥꯟ ꯈꯥꯝꯅꯕ ꯍꯣꯠꯅꯗꯨꯅ ꯂꯥꯛꯂꯤ ꯑꯃꯗꯤ ꯅꯥꯀꯜ ꯑꯅꯤꯒꯤ ꯃꯦꯁꯦꯖ ꯊꯥꯅꯕꯗ ꯆꯥꯎꯅ ꯃꯇꯦꯡ ꯄꯥꯡꯗꯨꯅ ꯂꯥꯛꯂꯤ꯫ ꯏꯁꯂꯥꯃꯥꯕꯥꯗꯅ ꯍꯣꯠꯅꯕꯗꯒꯤ ꯇꯦꯍꯔꯥꯟ ꯑꯃꯗꯤ ꯄꯥꯀꯤꯁꯇꯥꯟꯅ ꯃꯈꯣꯏꯒꯤ ꯑꯣꯏꯕ ꯂꯥꯟ ꯂꯣꯏꯁꯤꯟꯕꯒꯤ ꯃꯇꯥꯡꯗ ꯃꯦꯃꯣꯔꯦꯟꯗꯝ ꯑꯣꯐ ꯑꯟꯗꯔꯁꯇꯦꯟꯗꯤꯡ ꯑꯃ ꯖꯨꯟ ꯊꯥꯗ ꯁꯍꯤ ꯇꯧꯅꯈꯤ ꯍꯥꯏꯅꯁꯨ ꯄꯥꯎ ꯑꯁꯤꯅ ꯃꯈꯥ ꯇꯥꯔꯤ꯫ ꯄꯥꯀꯤꯁꯇꯥꯟꯒꯤ ꯏꯟꯇꯤꯔꯤꯌꯔ ꯃꯤꯅꯤꯁꯇꯔ ꯃꯣꯍꯁꯤꯟ ꯅꯛꯕꯤꯅ ꯇꯦꯍꯔꯥꯟꯗ ꯏꯔꯥꯟꯒꯤ ꯄ꯭ꯔꯁꯤꯗꯦꯟꯠ ꯃꯥꯁꯨꯗ ꯄꯦꯖꯦꯁꯀꯤꯌꯥꯟ ꯑꯃꯗꯤ ꯐꯣꯔꯦꯟ ꯃꯤꯅꯤꯁꯇꯔ ꯑꯕꯥꯁ ꯑꯔꯥꯛꯆꯤ ꯎꯅꯗꯨꯅ ꯌꯨ.ꯑꯦꯁ. ꯏꯔꯥꯟꯒꯤ ꯁꯥꯟꯇꯤꯒꯤ ꯅꯦꯒꯣꯁꯤꯌꯦꯁꯟꯁꯤꯡ ꯑꯗꯨ ꯂꯦꯞꯇꯨꯅ ꯇꯣꯉꯥꯟ ꯇꯣꯉꯥꯟꯕ ꯃꯇꯥꯡꯗ ꯈꯟꯅꯈ꯭ꯔꯦ ꯍꯥꯏꯔꯤ꯫ ꯒꯔꯦꯟꯇꯔ ꯑꯃ ꯑꯣꯏꯅ ꯄꯥꯀꯤꯁꯇꯥꯟꯅ ꯁꯍꯤ ꯇꯧꯅꯈꯤꯕ ꯃꯔꯛꯀꯤ ꯑꯣꯏꯕ ꯌꯥꯅꯆꯦ ꯑꯃꯒꯤ ꯃꯇꯨꯡ ꯏꯟꯅꯗꯤ, ꯍꯥꯏꯔꯤꯕ ꯃꯃꯥꯡ ꯊꯥꯗ ꯋꯦꯁ ꯑꯦꯁꯤꯌꯥꯗ ꯎꯪꯈꯠꯅꯕꯁꯤꯡ ꯍꯦꯟꯒꯠꯂꯛꯈꯤ꯫ US ꯑꯃꯗꯤ ꯏꯔꯥꯟꯅ ꯃꯤꯂꯤꯇꯔꯤꯒꯤ ꯑꯣꯏꯕ ꯁ꯭ꯇ꯭ꯔꯥꯏꯛꯁꯤꯡ ꯑꯗꯨ ꯑꯃꯨꯛ ꯍꯟꯅ ꯍꯧꯈꯤ꯫ ꯌꯦꯠꯅꯔꯤꯕ ꯇꯣꯉꯥꯟ ꯇꯣꯉꯥꯟꯕ ꯏꯁꯨꯁꯤꯡ ꯑꯁꯤ ꯄꯨꯝꯅꯃꯛ ꯂꯣꯏꯁꯤꯟꯅꯅꯕ ꯀꯟꯁꯇ꯭ꯔꯛꯇꯤꯚ ꯑꯣꯏꯕ ꯃꯑꯣꯡꯗ ꯋꯥꯔꯤ ꯃꯈꯥ ꯇꯥꯅ ꯁꯥꯅꯕ ꯗꯥꯏꯔꯦꯛ ꯑꯃꯗꯤ ꯏꯟꯗꯥꯏꯔꯦꯛ ꯆꯦꯅꯦꯜꯁꯤꯡꯗ ꯄꯥꯀꯤꯁꯇꯥꯟꯅ ꯁꯤꯖꯤꯟꯅꯔꯤ ꯍꯥꯏꯅ ꯃꯍꯥꯛꯅ ꯐꯣꯡꯗꯣꯛꯈꯤ꯫ ꯅꯛꯕꯤꯅ ꯂꯩꯕꯥꯛ ꯑꯅꯤꯒꯤ ꯃꯔꯤꯁꯤꯡ ꯑꯃꯗꯤ ꯇꯣꯉꯥꯟ ꯇꯣꯉꯥꯟꯕ ꯏꯁꯨꯁꯤꯡꯒꯤ ꯃꯇꯥꯡꯗ ꯋꯥꯔꯤ ꯁꯥꯅꯕ ꯂꯩꯕꯥꯛꯄꯣꯛꯄ ꯅꯨꯃꯤꯠꯇ ꯏꯔꯥꯟꯒꯤ ꯀꯣꯅꯨꯡꯗ ꯊꯨꯡꯂꯈꯤ ꯍꯥꯏꯅ ꯏꯔꯥꯟꯒꯤ ꯑꯣꯐꯤꯁꯤꯌꯦꯜ ꯅ꯭ꯌꯨꯁ ꯑꯦꯖꯦꯟꯁꯤ ꯑꯃꯅ ꯐꯣꯡꯗꯣꯛꯂꯤ꯫ ꯅꯥꯀꯜ ꯑꯃꯔꯣꯝꯗ, USꯀꯤ ꯁꯦꯀ꯭ꯔꯦꯇꯔꯤ ꯑꯣꯐ ꯁ꯭ꯇꯦꯠ ꯃꯥꯔꯀꯣ ꯔꯨꯕꯤꯑꯣ ꯑꯃꯗꯤ ꯇ꯭ꯔꯦꯖꯔꯤ ꯁꯦꯀ꯭ꯔꯦꯇꯔꯤ ꯁ꯭ꯀꯣꯠ ꯕꯦꯁꯦꯟꯅ ꯃꯃꯥꯡ ꯊꯥꯗ ꯇꯔꯀꯤꯗ ꯄꯥꯡꯊꯣꯛꯄ ꯅꯥꯇꯣ ꯁꯃꯤꯠꯇꯒꯤ ꯆꯠꯈꯤꯕꯗ ꯏꯔꯥꯟꯒꯤ ꯊ꯭ꯔꯦꯠ ꯂꯥꯛꯈ꯭ꯔꯕ ꯃꯇꯨꯡ, USꯀꯤ ꯄ꯭ꯔꯁꯤꯗꯦꯟꯠ ꯗꯣꯅꯥꯜꯗ ꯇ꯭ꯔꯝꯞꯁꯨ ꯃꯤꯂꯤꯇꯔꯤꯒꯤ ꯖꯦꯠ ꯃꯆꯥ ꯁꯤꯖꯤꯟꯅꯈ꯭ꯔꯦ ꯍꯥꯏꯅ USꯀꯤ ꯁꯦꯅꯤꯌꯔ ꯑꯣꯐꯤꯁꯤꯌꯦꯜ ꯑꯃꯅ ꯐꯣꯡꯗꯣꯛꯈ꯭ꯔꯦ꯫ ꯑꯣꯐꯤꯁꯤꯌꯦꯜ ꯑꯗꯨꯅ ꯍꯥꯏ, ꯄ꯭ꯔꯁꯤꯗꯦꯟꯠꯀꯤ ꯆꯠꯊꯣꯛ ꯆꯠꯁꯤꯟꯗ ꯑꯣꯏꯔꯛꯂꯤꯕꯁꯤꯡ ꯑꯁꯤ ꯑꯍꯦꯟꯕ ꯁꯦꯀ꯭ꯌꯨꯔꯤꯇꯤꯒꯤ ꯆꯦꯛꯁꯤꯟ ꯊꯧꯔꯥꯡ ꯂꯧꯈꯠꯄꯒꯤ ꯁꯔꯨꯛ ꯑꯃꯅꯤ꯫ ꯂꯩꯔꯤꯕ ꯊ꯭ꯔꯦꯠꯁꯤꯡ ꯑꯁꯤꯒꯤ ꯃꯇꯥꯡꯗ ꯔꯨꯕꯤꯑꯣꯁꯨ ꯈꯪꯏ꯫ ꯗꯣꯅꯥꯜꯗ ꯇ꯭ꯔꯝꯞꯅ ꯅꯥꯇꯣꯒꯤ ꯂꯨꯆꯤꯡꯕꯁꯤꯡꯒꯤ ꯑꯣꯏꯕ ꯆꯍꯤ ꯎꯅꯕ ꯑꯗꯨꯗ ꯀꯇꯥꯔꯅ ꯒꯤꯐ ꯇꯧꯔꯛꯄ ꯑꯉꯥꯡꯕ, ꯑꯉꯧꯕ ꯑꯃꯗꯤ ꯅꯦꯚꯤ ꯕ꯭ꯂꯨ ꯃꯆꯨꯒꯤ ꯖꯦꯠ ꯁꯤꯖꯤꯟꯅꯈꯤ꯫ ꯗꯣꯅꯥꯜꯗ ꯇ꯭ꯔꯝꯞꯅ ꯐꯣꯡꯗꯣꯛꯈꯤꯕꯒꯤ ꯃꯇꯨꯡ ꯏꯟꯅ, ꯁꯦꯀ꯭ꯔꯦꯇꯔꯤ ꯁꯔꯚꯤꯁ ꯑꯃꯗꯤ ꯃꯤꯂꯤꯇꯔꯤꯅ ꯊꯝꯂꯛꯄ ꯑꯃꯗꯤ ꯃꯈꯣꯏꯒꯤ ꯑꯄꯥꯝꯕ ꯃꯇꯨꯡ ꯏꯟꯅ ꯆꯠꯄꯅꯤ꯫ ꯇꯣꯉꯥꯟꯕ ꯐ꯭ꯂꯥꯏꯠ ꯑꯃꯗ ꯇꯣꯡꯂꯛꯈꯤꯕ ꯑꯗꯨ ꯑꯁꯣꯏ ꯑꯉꯥꯝ ꯑꯃꯠꯇ ꯊꯣꯛꯇꯅꯕ ꯁꯦꯀ꯭ꯔꯦꯠ ꯁꯔꯚꯤꯁ ꯃꯇꯨꯡ ꯏꯟꯅꯅꯤ ꯍꯥꯏꯅ ꯄꯥꯎꯃꯤꯁꯤꯡꯒ ꯑꯈꯟꯅꯅ ꯎꯅꯕ ꯑꯃꯗ ꯐꯣꯡꯗꯣꯛꯈꯤ꯫ ꯑꯇꯣꯞꯄ ꯄꯥꯎ ꯑꯃꯅ, USꯀꯤ ꯄ꯭ꯔꯁꯤꯗꯦꯟꯠ ꯗꯣꯅꯥꯜꯗ ꯇ꯭ꯔꯝꯞꯅ ꯄꯦꯂꯦꯁꯇꯥꯏꯟꯒꯤ ꯒꯥꯖꯥꯗ ꯏꯖꯔꯦꯜꯒꯤ ꯍꯃꯥꯁ ꯃꯤꯂꯤꯇꯦꯟꯠꯁꯤꯡꯒ ꯂꯥꯟ ꯂꯦꯞꯍꯟꯗꯨꯅ ꯃꯐꯝ ꯑꯗꯨꯕꯨ ꯇꯪꯗꯨ ꯂꯩꯇꯥꯕ ꯑꯃ ꯂꯩꯍꯟꯅꯅꯕ ꯑꯃꯗꯤ ꯁꯦꯝꯒꯠ ꯁꯥꯒꯠꯅꯕꯒꯤꯗꯃꯛꯇ ꯁꯦꯝꯈꯤꯕ ꯕꯣꯔꯗ ꯑꯣꯐ ꯄꯤꯁꯀꯤ ꯑꯦꯟꯚꯣꯏꯁꯤꯡꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯒ ꯎꯅꯗꯨꯅ ꯒꯥꯖꯥꯗ ꯂꯥꯟ ꯂꯦꯞꯅꯕꯒꯤ ꯃꯇꯥꯡꯗ ꯀꯨꯞꯅ ꯋꯥ ꯈꯟꯅꯈ꯭ꯔꯦ ꯍꯥꯏꯔꯤ꯫ ꯂꯥꯟ ꯃꯇꯨꯡꯗ ꯃꯐꯝ ꯑꯗꯨꯗ ꯍꯣꯡꯂꯛꯂꯤꯕ ꯐꯤꯕꯝ ꯑꯗꯨꯕꯨ ꯌꯦꯡꯁꯤꯟꯅꯅꯕ ꯁꯦꯝꯈꯤꯕ ꯕꯣꯔꯗ ꯑꯣꯐ ꯄꯤꯁꯅ ꯉꯔꯥꯡ ꯕꯦꯟꯖꯥꯃꯤꯟ ꯅꯦꯇꯥꯟꯌꯥꯍꯨꯒ ꯎꯅꯈꯤꯕꯅꯤ꯫ ꯃꯤꯂꯤꯇꯦꯟꯠ ꯒ꯭ꯔꯨꯞ ꯑꯃ ꯑꯣꯏꯔꯤꯕ ꯍꯃꯥꯁꯀ ꯕꯣꯔꯗ ꯑꯁꯤꯒ ꯌꯥꯅꯕ ꯄꯨꯔꯛꯇꯨꯅ ꯈꯨꯠꯂꯥꯏ ꯊꯥꯗꯣꯛꯀꯦ ꯍꯥꯏꯕ ꯐꯥꯎꯕ ꯐꯣꯡꯗꯣꯛꯅꯈ꯭ꯔꯕꯅꯤ꯫ ꯑꯗꯨꯕꯨ ꯍꯃꯥꯁꯀꯤ ꯃꯥꯏꯀꯩꯗꯒꯤ ꯊꯝꯂꯛꯄ ꯀꯟꯗꯤꯁꯟꯁꯤꯡ ꯑꯗꯨꯗ ꯏꯖꯔꯦꯜꯒꯤ ꯂꯥꯟꯃꯤꯁꯤꯡ ꯄꯦꯂꯦꯁꯇꯥꯏꯟꯗꯒꯤ ꯃꯄꯨꯡ ꯐꯥꯅ ꯍꯟꯗꯣꯛꯈꯤꯒꯗꯕꯅꯤ ꯍꯥꯏꯅ ꯐꯣꯡꯗꯣꯛꯈꯤ꯫ ꯏꯖꯔꯦꯜꯒꯤ ꯃꯥꯏꯀꯩꯗꯒꯤ ꯍꯃꯥꯁ ꯍꯥꯟꯅ ꯈꯨꯠꯂꯥꯏ ꯊꯥꯗꯣꯛꯍꯜꯂꯨ, ꯑꯗꯨꯒ ꯃꯈꯣꯏ ꯍꯟꯗꯣꯛꯀꯦ ꯍꯥꯏꯅ ꯃꯨꯛꯇꯨꯅ ꯂꯩꯔꯤꯕꯅꯤ꯫ ꯕꯦꯟꯖꯥꯃꯤꯟ ꯅꯦꯇꯥꯟꯌꯥꯍꯨꯒ ꯕꯣꯔꯗ ꯑꯣꯐ ꯄꯤꯁꯀꯤ ꯃꯀꯣꯛ ꯊꯣꯡꯕ ꯃꯤꯍꯨꯠ ꯅꯤꯀꯣꯂꯥꯏ ꯂꯗꯦꯒ ꯑꯃꯗꯤ ꯃꯍꯥꯛꯀꯤ ꯇꯤꯝꯒ ꯂꯣꯏꯅꯅ ꯎꯅꯗꯨꯅ ꯇꯣꯉꯥꯟ ꯇꯣꯉꯥꯟꯕ ꯍꯤꯔꯝꯗ ꯋꯥꯔꯤ ꯀꯌꯥ ꯁꯥꯟꯅꯈꯤ꯫ ꯒꯥꯖꯥ ꯁ꯭ꯇ꯭ꯔꯤꯞꯇ ꯈꯨꯠꯂꯥꯏ ꯑꯃꯠꯇ ꯁꯤꯖꯤꯟꯅꯕ ꯌꯥꯍꯟꯗꯕ ꯑꯃꯗꯤ ꯅꯣꯡꯃꯩꯅ ꯂꯩꯉꯥꯛ ꯆꯂꯥꯏꯔꯝꯕꯗꯒꯤ ꯃꯤꯆꯝꯒꯤ ꯑꯣꯏꯕ ꯂꯩꯉꯥꯛ ꯑꯃ ꯄꯨꯔꯛꯅꯕ ꯍꯣꯠꯅꯕꯗ ꯊꯝꯂꯤꯕ ꯇꯣꯉꯥꯟ ꯇꯣꯉꯥꯟꯕ ꯄꯥꯟꯗꯝꯁꯤꯡ ꯑꯁꯤ ꯃꯌꯦꯛ ꯁꯦꯡꯉꯤ꯫ ꯃꯁꯤꯗ ꯋꯥꯍꯪ ꯍꯪꯅꯤꯡꯉꯥꯏ ꯂꯩꯇꯦ ꯍꯥꯏꯅꯁꯨ ꯂꯗꯣꯅꯥꯕꯥꯅ ꯐꯣꯡꯗꯣꯛꯈꯤ꯫ ꯕꯣꯔꯗ ꯑꯣꯐ ꯄꯤꯁꯀꯤ ꯇꯤꯝ ꯑꯗꯨꯒ ꯌꯥꯝꯅ ꯅꯛꯁꯤꯟꯅꯕ ꯑꯃꯗꯤ ꯇꯤꯝ ꯑꯗꯨꯅ ꯕꯦꯟꯖꯥꯃꯤꯟ ꯅꯦꯇꯥꯟꯌꯥꯍꯨꯒ ꯄꯥꯡꯊꯣꯛꯈꯤꯕ ꯃꯤꯐꯝ ꯑꯗꯨꯗ ꯃꯃꯨꯠ ꯇꯥꯅ ꯈꯪꯕ ꯃꯤꯑꯣꯏ ꯑꯃꯅ ꯐꯣꯡꯗꯣꯔꯛꯈꯤꯕꯒꯤ ꯃꯇꯨꯡ ꯏꯟꯅꯗꯤ, ꯒꯥꯖꯥ ꯁ꯭ꯇ꯭ꯔꯤꯞꯇ ꯏꯖꯔꯦꯜꯅ ꯆꯠꯊꯔꯤꯕ ꯁ꯭ꯇ꯭ꯔꯥꯏꯛꯁꯤꯡ ꯑꯁꯤ ꯇꯣꯛꯍꯟꯅꯅꯕ ꯕꯦꯟꯖꯥꯃꯤꯟ ꯅꯦꯇꯥꯟꯌꯥꯍꯨꯗ ꯑꯀꯟꯕ ꯃꯑꯣꯡ ꯇꯛꯁꯤꯟꯈꯤ꯫ ꯉꯔꯥꯡ ꯑꯊꯦꯡꯕꯗ ꯊꯣꯛꯂꯛꯄ ꯆꯦꯔꯣꯜ ꯑꯃꯒꯤ ꯃꯇꯨꯡ ꯏꯟꯅꯗꯤ, ꯍꯃꯥꯁ ꯑꯃꯗꯤ ꯑꯇꯣꯞꯄ ꯄꯦꯂꯦꯁꯇꯥꯏꯟꯒꯤ ꯈꯨꯠꯂꯥꯏ ꯄꯥꯏꯕ ꯀꯥꯡꯂꯨꯞꯁꯤꯡꯅ ꯁꯤꯖꯐꯥꯌꯔꯒꯤ ꯑꯅꯤꯁꯨꯕ ꯇꯥꯡꯀꯛꯀꯤꯗꯃꯛꯇ ꯌꯥꯅꯈꯤꯕꯁꯤꯡ ꯑꯗꯨ ꯃꯈꯥ ꯇꯥꯅ ꯄꯥꯡꯊꯣꯛꯅꯅꯕ ꯁꯦꯝ ꯁꯥꯗꯨꯅ ꯂꯩ꯫ ꯃꯔꯝ ꯑꯗꯨꯅ ꯍꯧꯖꯤꯛ ꯍꯧꯖꯤꯛꯃꯛꯀꯤ ꯑꯣꯏꯅ ꯍꯃꯥꯁꯀꯤ ꯃꯥꯏꯀꯩꯗꯒꯤ ꯌꯥꯝꯅ ꯀꯟꯅ ꯇꯛꯁꯤꯜꯂꯤꯕꯁꯤ ꯃꯈꯣꯏꯅ ꯈꯨꯠꯂꯥꯏ ꯊꯥꯗꯣꯛꯄꯗ ꯏꯖꯔꯦꯜꯅ ꯃꯈꯥ ꯇꯥꯅ ꯑꯦꯇꯦꯛ ꯑꯗꯨꯃꯛ ꯆꯠꯊꯗꯨꯅ ꯂꯩꯕ ꯌꯥꯔꯣꯏ꯫ ꯃꯈꯣꯏꯁꯨ ꯈꯨꯠꯂꯥꯏ ꯊꯥꯗꯣꯛꯀꯦ, ꯏꯖꯔꯦꯜꯒꯤ ꯂꯥꯟꯃꯤꯁꯤꯡꯁꯨ ꯄꯦꯂꯦꯁꯇꯥꯏꯟꯗꯒꯤ ꯄꯨꯂꯞ ꯑꯣꯏꯅ ꯍꯟꯗꯣꯛꯈꯤꯒꯗꯕꯅꯤ꯫ ꯃꯁꯤꯅ ꯀꯔꯤꯒꯨꯝꯕ ꯊꯕꯛꯇ ꯑꯣꯏꯅ ꯑꯣꯟꯊꯣꯛꯄ ꯉꯝꯂꯕꯗꯤ, ꯃꯇꯝ ꯁꯥꯡꯅ ꯂꯥꯟꯒꯤ ꯆꯩꯊꯦꯡ ꯅꯪꯂꯕ ꯒꯥꯖꯥꯒꯤ ꯃꯤꯌꯥꯝ ꯑꯗꯨ ꯇꯪꯗꯨ ꯂꯩꯇꯥꯕ ꯄꯨꯟꯁꯤ ꯃꯔꯦꯜ ꯑꯃꯗ ꯐꯪꯂꯒꯅꯤ ꯍꯥꯏꯅꯁꯨ ꯄꯥꯎ ꯑꯁꯤ ꯃꯈꯥ ꯇꯥꯔꯤ꯫ ꯑꯇꯣꯞꯄ ꯄꯥꯎ ꯑꯃꯅ, ꯆꯥꯏꯅꯥꯅ ꯌꯨꯝꯁꯀꯩꯁ ꯅꯨꯃꯤꯠꯇ ꯁꯤꯅꯣ ꯏꯟꯗꯤꯌꯥ ꯕꯣꯔꯗꯔ ꯄꯔꯤꯡꯒꯤ ꯐꯤꯕꯝ ꯍꯧꯖꯤꯛ ꯖꯦꯅꯔꯦꯜ ꯑꯣꯏꯅ ꯁ꯭ꯇꯦꯕꯜ ꯑꯣꯏ ꯍꯥꯏꯅ ꯐꯣꯡꯗꯣꯛꯈ꯭ꯔꯦ꯫ ꯑꯗꯨꯕꯨ ꯑꯔꯨꯅꯥꯆꯜ ꯄ꯭ꯔꯗꯦꯁꯀꯤ ꯕꯣꯔꯗꯔ ꯄꯔꯤꯡ ꯃꯅꯥꯛꯇ ꯆꯥꯏꯅꯥꯒꯤ ꯃꯤꯂꯤꯇꯔꯤ ꯑꯦꯛꯇꯤꯚꯤꯇꯤ ꯍꯦꯟꯒꯠꯄꯒꯤ ꯔꯤꯄꯣꯔꯠꯁꯤꯡꯒꯤ ꯃꯇꯥꯡꯗꯗꯤ ꯀꯃꯦꯟ ꯄꯤꯌꯨ ꯍꯥꯏꯕ ꯌꯥꯈꯤꯗ꯭ꯔꯦ꯫ ꯍꯟꯗꯛ ꯏꯟꯗꯤꯌꯥꯒ ꯃꯤꯂꯤꯇꯔꯤꯒꯤ ꯊꯧꯗꯣꯛ ꯑꯃ ꯊꯣꯛꯄ ꯂꯩꯕ꯭ꯔꯥ ꯑꯃꯗꯤ ꯁ꯭ꯇꯦꯠ ꯑꯗꯨꯒꯤ ꯃꯅꯥꯛꯇ ꯆꯥꯏꯅꯥꯒꯤ ꯃꯤꯂꯤꯇꯔꯤ ꯑꯦꯛꯇꯤꯚꯤꯇꯤ ꯍꯦꯟꯒꯠꯄ꯭ꯔꯥ ꯍꯥꯏꯅ ꯃꯦꯗꯤꯌꯥꯅ ꯋꯥꯍꯪ ꯍꯪꯕꯗ ꯐꯣꯔꯦꯟ ꯃꯤꯅꯤꯁꯇ꯭ꯔꯤ ꯁ꯭ꯄꯣꯛꯁꯄꯔꯁꯟ ꯋꯨ ꯖꯤꯌꯥꯀꯨꯟꯅ ꯍꯥꯏꯔꯤꯕ ꯋꯥꯐꯝꯁꯤꯡ ꯑꯁꯤ ꯐꯣꯡꯗꯣꯛꯈꯤꯕꯅꯤ꯫ ꯆꯥꯏꯅꯥꯅ ꯑꯔꯨꯅꯥꯆꯜ ꯄ꯭ꯔꯗꯦꯁꯄꯨ ꯁꯥꯎꯊ ꯆꯥꯏꯅꯥꯒꯤ ꯃꯅꯨꯡ ꯆꯜꯂꯤ ꯍꯥꯏꯅ ꯀ꯭ꯂꯦꯝ ꯇꯧꯔꯤꯕꯅꯤ꯫ ꯆꯥꯏꯅꯥ ꯏꯟꯗꯤꯌꯥ ꯕꯣꯔꯗꯔꯒꯤ ꯐꯤꯕꯝ ꯃꯤꯀꯨꯞ ꯑꯁꯤꯗ ꯖꯦꯅꯔꯦꯜꯂꯤ ꯑꯣꯏꯅ ꯁ꯭ꯇꯦꯕꯜ ꯑꯣꯏꯔꯤ ꯍꯥꯏꯅ ꯖꯨꯋꯣꯅ ꯐꯣꯡꯗꯣꯛꯈꯤ꯫ ꯆꯥꯏꯅꯥ ꯑꯃꯗꯤ ꯏꯟꯗꯤꯌꯥꯅ ꯍꯧꯈꯤꯕ ꯆꯌꯣꯜꯗ Working Mechanism for Consultation and Coordination on China India Border Affairsꯀꯤ 36ꯁꯨꯕ ꯃꯤꯐꯝ ꯐꯝꯈꯤ ꯍꯥꯏꯅ ꯃꯍꯥꯛꯅꯁꯨ ꯐꯣꯡꯗꯣꯛꯈꯤ꯫ ꯅꯥꯀꯜ ꯑꯅꯤꯃꯛꯅ ꯗꯤꯄ꯭ꯂꯣꯃꯦꯇꯤꯛ ꯑꯃꯗꯤ ꯃꯤꯂꯤꯇꯔꯤꯒꯤ ꯑꯣꯏꯕ ꯆꯦꯅꯦꯜꯁꯤꯡ ꯈꯨꯠꯊꯥꯡꯗ ꯀꯝꯃꯨꯅꯤꯀꯦꯁꯟ ꯀꯥꯏꯗꯅ ꯊꯝꯅꯅꯕ ꯑꯃꯗꯤ ꯕꯣꯔꯗꯔ ꯑꯦꯔꯤꯌꯥꯁꯤꯡꯗ ꯄꯤꯁ ꯑꯦꯟꯗ ꯇ꯭ꯔꯥꯟꯀ꯭ꯋꯤꯂꯤꯇꯤ ꯉꯥꯛꯃꯤꯟꯅꯕ ꯌꯥꯅꯈꯤ ꯍꯥꯏꯔꯤ꯫ ꯆꯥꯏꯅꯥꯒ ꯂꯣꯟꯅꯕ ꯕꯣꯔꯗꯔ ꯑꯦꯔꯤꯌꯥꯁꯤꯡꯒ ꯃꯔꯤ ꯂꯩꯅꯕ ꯋꯥꯐꯝꯁꯤꯡ ꯈ꯭ꯋꯥꯏꯗꯒꯤ ꯁꯤꯔꯤꯌꯁ ꯑꯣꯏꯅ ꯂꯧꯏ ꯍꯥꯏꯅ ꯏꯟꯗꯤꯌꯥꯅꯁꯨ ꯐꯣꯡꯗꯣꯛꯄ ꯂꯩꯈ꯭ꯔꯕꯅꯤ꯫ ꯂꯥꯏꯟ ꯑꯣꯐ ꯑꯦꯛꯆꯨꯋꯦꯜ ꯀꯟꯇ꯭ꯔꯣꯜꯒꯤ ꯄꯔꯤꯡ ꯑꯁꯤꯗ ꯄꯤꯁ ꯑꯃꯗꯤ ꯇ꯭ꯔꯥꯟꯀ꯭ꯋꯤꯂꯤꯇꯤ ꯉꯥꯛꯄ ꯍꯥꯏꯕꯁꯤ ꯈ꯭ꯋꯥꯏꯗꯒꯤ ꯃꯔꯨ ꯑꯣꯏ ꯍꯥꯏꯈꯤ꯫ ꯑꯔꯨꯅꯥꯆꯜ ꯄ꯭ꯔꯗꯦꯁꯀꯤ ꯑꯄꯔ ꯁꯨꯕꯥꯟꯁꯤꯔꯤ ꯔꯤꯖꯟꯗ ꯆꯥꯏꯅꯥꯒꯤ ꯂꯥꯟꯃꯤꯁꯤꯡꯅ ꯆꯪꯁꯤꯜꯂꯛꯂꯦ ꯍꯥꯏꯕꯒꯤ ꯔꯤꯄꯣꯔꯠ ꯃꯔꯛꯇ ꯏꯟꯗꯤꯌꯥꯅ ꯍꯥꯏꯔꯤꯕ ꯋꯥꯐꯝꯁꯤꯡ ꯑꯁꯤ ꯐꯣꯡꯗꯣꯛꯈꯤꯕꯅꯤ꯫ ꯀꯨꯝꯖꯥ 2020ꯗ ꯒꯜꯋꯥꯟ ꯚꯦꯂꯤꯗ ꯈꯨꯠ ꯊꯣꯛꯅꯈ꯭ꯔꯕ ꯑꯃꯗꯤ ꯃꯗꯨꯒꯤ ꯃꯇꯨꯡꯗ ꯆꯍꯤ 4 ꯍꯦꯟꯅ ꯃꯤꯂꯤꯇꯔꯤꯒꯤ ꯃꯁꯦꯜ ꯃꯨꯛꯅꯔꯛꯈ꯭ꯔꯕ ꯃꯇꯨꯡ ꯂꯩꯕꯥꯛ ꯑꯅꯤꯒꯤ ꯃꯔꯤ ꯑꯁꯤ ꯌꯥꯝꯅ ꯁꯥꯊꯤꯅ ꯐꯥꯖꯤꯜꯂꯛꯈꯤꯗꯦ꯫ ꯏꯟꯗꯤꯌꯥ ꯑꯃꯗꯤ ꯆꯥꯏꯅꯥꯅ ꯃꯈꯣꯏꯒꯤ ꯃꯔꯤꯁꯤꯡ ꯑꯗꯨ ꯑꯃꯨꯛ ꯍꯟꯅ ꯁꯥꯒꯠꯅꯅꯕ ꯍꯧꯈꯤꯕ ꯆꯍꯤ ꯑꯃ ꯑꯁꯤꯗ ꯊꯧꯔꯥꯡ ꯇꯧꯗꯨꯅ ꯂꯥꯛꯈꯤꯕꯅꯤ꯫ ꯀꯨꯝꯖꯥ 2024ꯒꯤ ꯑꯣꯛꯇꯣꯕꯔ ꯊꯥꯗ ꯅꯥꯀꯜ ꯑꯅꯤꯃꯛꯅ ꯗꯦꯁꯥꯡ ꯑꯃꯗꯤ ꯗꯦꯝꯆꯣꯛꯇ ꯈꯨꯠ ꯊꯣꯛꯅꯕ ꯑꯃꯗꯤ ꯇꯣꯉꯥꯟ ꯇꯣꯉꯥꯟꯕ ꯍꯤꯔꯝꯒꯤ ꯍꯤꯡꯁꯥꯁꯤꯡ ꯑꯗꯨ ꯂꯦꯞꯅꯅꯕ ꯌꯥꯅꯆꯦ ꯑꯃ ꯁꯍꯤ ꯇꯧꯅꯈꯤ꯫ ꯑꯇꯣꯞꯄ ꯄꯥꯎ ꯑꯃꯅ, ꯑꯁꯥꯝꯒꯤ ꯏꯆꯥꯎꯒꯤ ꯐꯤꯕꯝ ꯃꯈꯥ ꯇꯥꯅ ꯌꯥꯝꯅ ꯂꯨꯅ ꯂꯩꯕꯒ ꯂꯣꯏꯅꯅ ꯍꯧꯖꯤꯛꯁꯨ ꯗꯤꯁꯇ꯭ꯔꯤꯛ ꯃꯔꯤꯒꯤ ꯃꯤꯑꯣꯏ 1,12,000 ꯔꯣꯝ ꯏꯆꯥꯎꯒꯤ ꯑꯋꯥꯕ ꯀꯟꯅ ꯃꯥꯌꯣꯛꯅꯔꯤ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯗꯨꯕꯨ ꯆꯔꯥꯏꯗꯦꯑꯣ, ꯗꯤꯕ꯭ꯔꯨꯒꯔ, ꯖꯣꯔꯍꯥꯠ, ꯁꯤꯕꯁꯥꯒꯔ ꯑꯃꯗꯤ ꯇꯤꯟꯁꯨꯀꯤꯌꯥ ꯗꯤꯁꯇ꯭ꯔꯤꯛꯇ ꯑꯈꯥꯛ ꯑꯔꯥꯎꯒ ꯂꯣꯏꯅꯅ ꯃꯌꯥꯏ ꯑꯣꯏꯕꯗꯒꯤ ꯑꯀꯟꯕ ꯆꯥꯡ ꯐꯥꯎꯕꯗ ꯅꯣꯡ ꯆꯨꯔꯕ ꯌꯥꯏ ꯍꯥꯏꯅ IMD Guwahati ꯁꯦꯟꯇꯔꯅ ꯐꯣꯡꯗꯣꯔꯛꯄꯒ ꯂꯣꯏꯅꯅ ꯐꯤꯕꯝ ꯑꯁꯤ ꯃꯈꯥ ꯇꯥꯅ ꯌꯥꯝꯅ ꯂꯨꯁꯤꯜꯂꯛꯄ ꯌꯥꯏ ꯍꯥꯏꯔꯤ꯫ ꯑꯣꯐꯤꯁꯤꯌꯦꯜꯁꯤꯡ ꯑꯗꯨꯒꯤ ꯃꯇꯨꯡ ꯏꯟꯅ, ꯆꯠꯂꯤꯕ ꯆꯍꯤ ꯑꯁꯤꯒꯤ ꯑꯣꯏꯅ ꯁ꯭ꯇꯦꯠ ꯑꯁꯤꯗ ꯍꯧꯖꯤꯛ ꯐꯥꯎꯕꯒꯤ ꯑꯣꯏꯅ ꯏꯆꯥꯎꯒ ꯃꯔꯤ ꯂꯩꯅꯕ ꯊꯧꯗꯣꯛꯁꯤꯡꯗ ꯃꯤꯑꯣꯏ 101 ꯁꯤꯈ꯭ꯔꯦ꯫ ꯍꯧꯈꯤꯕ ꯄꯨꯡ 24 ꯑꯁꯤꯗꯗꯤ ꯁ꯭ꯇꯦꯠ ꯑꯁꯤꯒꯤ ꯃꯐꯝ ꯑꯃꯠꯇꯗ ꯃꯤ ꯁꯤꯕꯒꯤ ꯊꯧꯗꯣꯛ ꯂꯩꯈꯤꯗꯦ ꯍꯥꯏꯅ ꯃꯈꯣꯏꯅ ꯐꯣꯡꯗꯣꯛꯂꯤ꯫ ꯑꯣꯐꯤꯁꯤꯌꯦꯜꯁꯤꯡ ꯑꯗꯨꯅ ꯍꯥꯏ, ꯍꯧꯖꯤꯛ ꯐꯥꯎꯕꯒꯤ ꯑꯣꯏꯅ ꯏꯆꯥꯎ ꯑꯁꯤꯅ ꯃꯔꯝ ꯑꯣꯏꯔꯒ ꯈ꯭ꯋꯥꯏꯗꯒꯤ ꯍꯦꯟꯅ ꯁꯣꯛꯍꯜꯂꯤꯕ ꯁꯤꯕꯁꯥꯒꯔ ꯈꯛꯇꯗ ꯈ꯭ꯋꯥꯏꯗꯒꯤ ꯌꯥꯝꯕ ꯑꯣꯏꯅ ꯃꯤꯑꯣꯏ 51 ꯁꯤꯈꯤꯕꯒ ꯂꯣꯏꯅꯅ ꯊꯪꯅꯅ ꯂꯩꯕ ꯆꯔꯥꯎꯗꯦꯞꯇ ꯃꯤꯑꯣꯏ 22 ꯁꯤꯈꯤ꯫ ꯍꯧꯖꯤꯛ ꯐꯥꯎꯕꯗ ꯖꯣꯔꯍꯥꯠꯇꯅ ꯃꯤꯑꯣꯏ ꯃꯉꯥ ꯁꯤꯈꯤꯕꯒ ꯂꯣꯏꯅꯅ ꯙꯦꯝꯖꯤ ꯑꯃꯗꯤ ꯀꯔꯕꯤ ꯑꯪꯂꯣꯡꯅ ꯑꯍꯨꯝ ꯑꯍꯨꯝ, ꯑꯗꯨꯒ ꯒꯣꯂꯥꯘꯥꯠ ꯑꯃꯗꯤ ꯕꯤꯁ꯭ꯋꯥꯅꯥꯠꯅ ꯑꯅꯤ ꯑꯅꯤ ꯑꯃꯗꯤ ꯁꯣꯅꯤꯠꯄꯨꯔꯗ ꯀꯝꯔꯨꯞ ꯃꯦꯇ꯭ꯔꯣꯄꯣꯂꯤꯇꯥꯟ, ꯄꯣꯂꯤꯇꯣꯟ, ꯃꯣꯔꯤꯒꯥꯎ ꯑꯃꯗꯤ ꯎꯗꯥꯂꯨꯒꯨꯔꯤꯗ ꯃꯤꯑꯣꯏ ꯑꯃꯃꯝ ꯁꯤꯈ꯭ꯔꯦ ꯍꯥꯏꯔꯤ꯫ Assam State Disaster Management Authority, ASDMAꯒꯤ ꯅꯨꯡꯇꯤ ꯅꯨꯃꯤꯠ ꯈꯨꯗꯤꯡꯒꯤ ꯑꯣꯏꯕ ꯐ꯭ꯂꯗ ꯔꯤꯄꯣꯔꯠꯀꯤ ꯃꯇꯨꯡ ꯏꯟꯅ, ꯍꯧꯖꯤꯛ ꯍꯧꯖꯤꯛ ꯗꯤꯁꯇ꯭ꯔꯤꯛ ꯃꯔꯤ, ꯍꯥꯏꯕꯗꯤ ꯒꯣꯜꯘꯥꯠ, ꯖꯣꯔꯍꯥꯠ, ꯅꯥꯒꯥꯎ ꯑꯃꯗꯤ ꯁꯤꯕꯁꯥꯒꯔꯒꯤ ꯔꯦꯚꯤꯅ꯭ꯌꯨ ꯁꯔꯀꯜ 25ꯒꯤ ꯃꯅꯨꯡ ꯆꯟꯅ ꯂꯩꯕ ꯈꯨꯡꯒꯪ 411ꯒꯤ ꯃꯤꯑꯣꯏ 1,12,700 ꯍꯦꯟꯅ ꯏꯆꯥꯎꯒꯤ ꯑꯋꯥꯕ ꯃꯥꯌꯣꯛꯅꯔꯤ꯫ ꯃꯤꯌꯥꯝꯗ ꯈꯪꯍꯟꯖꯕ ꯑꯃ, ꯏꯄꯦꯛ ꯇꯤꯚꯤ ꯅ꯭ꯌꯨꯁ ꯆꯦꯅꯦꯜ ꯑꯁꯤꯗ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯤꯁ ꯇꯧꯕꯤꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ꯫ ꯃꯔꯝ ꯑꯗꯨꯅ ꯑꯦꯗꯚꯔꯇꯤꯁ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ꯫ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯦꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯥꯄꯤꯜ ꯇꯧꯖꯔꯤ꯫